ꯍꯦꯜꯂꯣ ꯃꯌꯥꯝ, ꯉꯁꯤꯒꯤ ꯚꯤꯗꯤꯑꯣꯗ ꯃꯌꯥꯝꯕꯨ ꯇꯔꯥꯝꯅ ꯑꯣꯛꯆꯔꯤ꯫ ꯁꯣ, ꯑꯩꯈꯣꯏꯒꯤ ꯃꯔꯥ ꯊꯥꯔꯤ꯫ ꯁꯤ ꯚꯤꯗꯤꯑꯣꯁꯦ ꯈꯔꯅꯤꯕꯨꯗꯤ ꯑꯣꯏꯔꯦ, ꯊꯥ 2ꯔꯣꯝ ꯐꯥꯔꯦꯕ꯫ ꯑꯗꯣ ꯃꯌꯥꯝꯗ ꯁꯤꯌꯥꯔ ꯇꯧꯖꯔꯛꯄꯅꯦ꯫ ꯑꯩꯈꯣꯏ ꯁꯨꯃꯥꯡꯗ ꯃꯔꯥ ꯊꯥꯕꯁꯦ ꯁꯨꯃꯥꯏꯅ ꯃꯦꯆꯤꯟꯅ ꯊꯥꯏꯌꯦꯕ꯫ ꯑꯗꯣ ꯅꯣꯡꯃꯗꯕꯨꯗꯤ ꯄꯨꯟꯅ ꯊꯥꯗꯦ꯫ ꯃꯔꯥ ꯊꯥꯕꯒꯤ ꯎꯐꯨꯟꯗꯣ ꯑꯩꯒꯤ ꯃꯥꯡꯒꯣꯟꯗ ꯐꯤ ꯁꯥꯕꯗ ꯂꯣꯏꯔꯦ, ꯎꯐꯨꯟ ꯅꯣꯡ ꯃꯃꯥꯡꯗ ꯅꯣꯡ ꯂꯥꯛꯑꯦꯅ ꯂꯣꯏꯅꯃꯛ ꯃꯥꯡꯒꯣꯟꯗ ꯄꯨꯈꯠꯅ ꯊꯝꯃꯦꯕ꯫ ꯑꯗꯨꯒꯤ ꯍꯣꯟꯗꯣꯛꯑꯒ ꯃꯔꯥꯁꯦ ꯊꯥꯔꯤꯅꯤ꯫ ꯑꯗꯣ ꯃꯌꯥꯝ ꯃꯦꯆꯤꯟꯁꯦ ꯑꯗꯨꯒ ꯊꯥꯕ ꯃꯦꯆꯤꯟꯒ ꯑꯁꯤꯒ ꯃꯥꯟꯅꯕ꯭ꯔꯥ ꯀꯣꯃꯦꯟꯇ ꯍꯥꯏꯕꯤꯔꯛꯑꯣ꯫ ꯑꯩꯈꯣꯏꯗꯤ ꯑꯁꯤꯅꯇ ꯑꯌꯥꯝꯕ ꯑꯗꯨꯝ ꯊꯥꯅꯩ꯫ ꯑꯗꯣ ꯃꯣꯏ ꯑꯁꯤꯁꯦ ꯊꯥꯡꯕꯗꯤ ꯉꯝꯗꯕꯅꯤꯅ, ꯂꯨꯝꯕꯅꯤꯅ ꯊꯦꯂꯥꯗ ꯇꯧꯔꯒ ꯊꯥꯡꯉꯤꯃꯦꯕ ꯑꯁꯤꯁꯦ꯫ ꯁꯤꯗ ꯂꯩꯔꯦ꯫ ꯐꯧ ꯑꯇꯛꯃꯟꯁꯦ ꯃꯣꯏ ꯐꯧ ꯑꯣꯏꯅ ꯂꯧꯔꯤ, ꯄꯩꯁꯥ ꯑꯣꯏꯅ ꯂꯧꯕ ꯍꯥꯏꯖꯥꯗꯦ꯫ ꯁꯨꯃꯥꯏꯅ ꯊꯨꯝꯃꯣꯛ ꯑꯆꯧꯕꯁꯦ ꯑꯅꯤꯅꯦꯕ ꯃꯣꯏ ꯂꯧꯗꯣꯏꯁꯦ꯫ ꯑꯅꯤꯔꯣ ꯄꯨꯗꯣꯏꯁꯦ? কত ধান যায় জানো নি? বুঝছো নি দর্জি? 700 টাকার ধান যায়। ওই, এসে আনছি আমি। ꯆꯥꯍꯧꯅꯇꯣ ꯁꯦ꯫ ꯁꯣꯝꯗ ꯃꯇꯦꯛ ꯃꯊꯛꯂꯣꯝꯗꯁꯨ ꯂꯤꯡꯈꯠꯂꯤꯌꯦ, ꯑꯗꯩꯁꯨ ꯁꯣꯝꯗꯁꯨ ꯌꯥꯎꯔꯤꯌꯦ, ꯁꯣꯝꯗꯁꯨ꯫ ꯁꯨꯃꯥꯡꯗ ꯄꯨꯈꯠꯄꯗꯨꯗꯤ ꯁꯨꯃꯥꯡꯗ ꯊꯥꯅ ꯂꯣꯏꯔꯦ꯫ ꯑꯗꯣ ꯂꯧꯕꯨꯛꯇꯁꯨ ꯈꯔ ꯑꯃ ꯂꯩꯔꯦꯕ꯫ ꯅꯤꯡꯊꯝꯊꯥ ꯆꯪꯉꯝꯃꯤꯅ ꯂꯧꯕꯨꯛꯇ ꯑꯗꯨꯝ ꯐꯧꯅ ꯊꯝꯕ, ꯑꯗꯨ ꯂꯧꯕꯨꯛꯇꯁꯨ ꯃꯔꯥ ꯊꯥꯔꯤ꯫ ꯂꯣꯏꯅꯃꯛ ꯍꯨꯝꯕ ꯉꯝꯃꯣꯏꯗꯕꯅꯤꯅ ꯈꯔ ꯑꯃ ꯕꯣꯔꯥꯗ ꯍꯥꯟꯖꯟ ꯊꯝꯈꯔꯦ꯫ ꯑꯗꯨꯒ ꯉꯁꯤ ꯈꯔ ꯑꯃ ꯍꯨꯝꯃꯅꯤ꯫ ꯑꯁꯤ ꯆꯔꯨ ꯈꯨꯗꯤꯡꯁꯤꯅ ꯑꯩꯈꯣꯏꯒꯤꯅꯤ꯫ ꯍꯟꯗꯛꯇ ꯁꯟ ꯂꯩꯔꯕꯅꯤꯅ ꯍꯟꯗꯛꯇ ꯐꯖꯅ ꯊꯝꯕ ꯍꯥꯏꯇꯥꯔꯦ꯫ ꯑꯗꯣ ꯁꯤꯈꯩꯁꯤꯒ ꯑꯩꯈꯣꯏꯒꯤ ꯏꯅꯥꯎ ꯐꯖꯕꯤ ꯆꯔꯨꯁꯦ ꯃꯊꯛꯇ ꯀꯥꯈꯠꯅ ꯅꯦꯠꯍꯜꯂꯤ꯫ ꯑꯃꯨꯛꯐꯥꯎ ꯇꯧꯗ꯭ꯔꯤ ꯍꯥꯏꯕ, ꯑꯩꯁꯨ ꯑꯃꯨꯛꯐꯥꯎ ꯇꯧꯗꯦ꯫ ꯗꯣꯝꯆꯥꯒ ꯑꯩꯒ ꯃꯈꯥꯗ ꯅꯣꯏꯒ ꯅꯃꯥꯡꯅ ꯑꯍꯥꯟꯕ ꯇꯧꯕꯁꯦ ꯎꯕꯁꯤꯒ꯫ ꯆꯔꯨ ꯅꯦꯠꯂꯤ ꯃꯌꯥꯝ꯫ ꯅꯤꯄꯥ ꯃꯆꯥ ꯑꯃ ꯗꯨꯒꯂꯥ꯫ ꯁꯣꯝꯗ ꯑꯩ ꯆꯔꯨ ꯂꯪꯖꯜꯂꯛꯀꯗꯣꯏꯅꯤ꯫ ꯁꯤꯒ ꯊꯕꯛ ꯂꯣꯏꯔꯦ ꯃꯥꯏ꯫ ꯐꯤ ꯁꯥ ꯅꯨꯡꯁꯥ ꯅꯥꯏ꯫ ꯆꯣꯡꯊꯔꯝꯗꯣꯔꯅꯤ꯫ ꯈꯟꯕ ꯑꯗꯨꯃꯥꯏꯅ ꯑꯝꯇ ꯇꯧꯔꯣꯏ꯫ ꯌꯥꯝ ꯎꯁꯤꯠꯇꯦ꯫ ꯐꯖꯔꯤꯅꯦ, ꯆꯞ ꯆꯞ ꯃꯥꯟꯅꯔꯅ꯫ ꯂꯪꯈꯠꯂꯤ ꯃꯤꯁꯦ ꯐꯩ꯫ ꯑꯩꯁꯤ꯫ ꯑꯣ, ꯑꯗꯣ ꯑꯅꯤ ꯈꯟꯅꯔꯦ꯫ ꯀꯌꯥꯃꯩꯅꯤ ꯊꯥꯡꯒꯠꯂꯛꯇꯣꯏꯁꯦ? ꯀꯌꯥꯃꯩꯅꯤ? ꯑꯁꯤ ꯊꯟꯗ꯭ꯔꯤꯐꯥꯎꯅꯦ ꯊꯥꯡꯒꯠꯂꯛꯀꯗꯣꯏꯗꯣ꯫ ꯑꯁꯤ ꯆꯐꯣꯟꯁꯦ ꯄꯥꯟꯗꯦ ꯅꯠꯇ꯭ꯔꯥ? ꯑꯩꯈꯣꯏ ꯆꯐꯣꯟꯁꯦ ꯈꯔꯣꯏꯅ ꯂꯣꯏ ꯆꯥ ꯂꯣꯏꯔꯦ꯫ ꯑꯁꯨꯛꯀ ꯄꯥꯝꯕꯤꯁꯦ ꯆꯥꯎꯔꯦ꯫ ꯑꯝꯐꯥꯎ ꯆꯥꯕ ꯐꯪꯗꯦ꯫ ꯁ꯭ꯋꯥꯏꯁꯦ ꯂꯩ ꯆꯥꯏꯕ ꯑꯗꯨꯃꯥꯏꯅ ꯂꯩꯗꯣꯏꯅꯤ꯫ ꯋꯥꯊꯤ ꯉꯥꯡꯅꯕ ꯑꯅꯤ ꯑꯩꯒ ꯏꯗꯣꯝꯆꯥꯒ ꯂꯩꯔꯦ꯫ ꯊꯥꯗꯣꯛꯄꯤꯔꯣ, ꯊꯥꯗꯣꯛꯄꯤꯔꯣ ꯑꯉꯥꯡꯁꯦ꯫ ꯁꯟꯗꯥ ꯑꯣꯏꯔꯦ꯫ মজুৰি দিয়া দেও। বান্দৰ খুৱাবলৈ তোৰে। তেলাপিয়া বান্দৰ। ꯑꯣꯟꯊꯔꯛꯀꯅꯤ, ꯂꯣꯡꯊꯣꯛꯅ ꯇꯥꯔꯛꯀꯅꯤ, ꯆꯦ꯫ ꯆꯠꯂꯦ ꯑꯩꯈꯣꯏ꯫ ꯑꯗꯣ ꯃꯌꯥꯝ ꯁꯟꯗꯥꯁꯨ ꯑꯣꯏꯔꯦ, ꯆꯔꯨꯁꯨ ꯂꯣꯏꯁꯤꯟꯕ ꯂꯣꯏꯔꯛꯀꯗꯣꯔꯦ꯫ ꯑꯗꯣ ꯑꯩꯈꯣꯏ ꯁꯤꯒꯩꯁꯤꯒ ꯄꯥꯝꯕꯤꯗ ꯄꯥꯟꯕ ꯀ꯭ꯋꯥꯁꯤꯒꯩꯁꯤꯗ ꯂꯩꯔꯦ꯫ ꯉꯁꯤꯒꯤ ꯚꯤꯗꯤꯑꯣ ꯃꯇꯦꯛꯁꯦ ꯃꯌꯥꯝꯗ ꯑꯗꯨꯝ ꯁꯤꯌꯥꯔ ꯇꯧꯖꯕꯅꯤ꯫ ꯑꯗꯣ ꯃꯌꯥꯝ ꯉꯁꯤꯒꯤ ꯚꯤꯗꯤꯑꯣꯁꯦ ꯄꯥꯝꯕꯤꯅꯤ ꯍꯥꯏꯅ ꯈꯜꯂꯤ꯫ ꯃꯌꯥꯝ ꯁꯣꯏꯗꯅ ꯂꯥꯏꯛ, ꯀꯣꯃꯦꯟ ꯑꯦꯟ ꯁꯤꯌꯥꯔ ꯇꯧꯕ ꯀꯥꯎꯕꯤꯒꯅꯨ꯫ ꯑꯦꯟ ꯕꯥꯏ꯫ ꯀ꯭ꯋꯥ ꯃꯨꯟꯖꯥ꯫